ꯕꯦꯂꯤꯛꯇꯣ ꯉꯁꯤꯗꯤ ꯃꯊꯃꯣꯏ ꯐꯥꯊꯕ ꯉꯝꯗ꯭ꯔꯗꯨꯅ ꯃꯦꯁꯦꯟꯖꯔꯗ ꯆꯪꯗꯨꯅ ꯂꯩꯍꯤꯅ ꯊꯥꯔꯝꯕ ꯑꯦꯀꯥꯎꯟꯗꯨ ꯊꯤ, ꯑꯗꯨꯕꯨ ꯐꯪꯗ꯭ꯔꯦ꯫ ꯕꯦꯂꯤꯛ ꯃꯆꯤꯟꯗ ꯁꯣꯜꯂꯤ꯫ ꯑꯩꯕꯨ ꯁꯥꯎꯗꯨꯅ ꯀꯛꯈ꯭ꯔꯕ ꯖꯥꯠꯂꯥ? ꯁꯔꯆ ꯇꯧꯗꯨꯅ ꯊꯤꯕꯅꯤ, ꯑꯗꯨꯕꯨ ꯐꯪꯗ꯭ꯔꯦ꯫ ꯕꯦꯂꯤꯛ ꯃꯊꯃꯣꯏ ꯋꯥꯖꯅ ꯐꯣꯟꯗꯨꯗ ꯌꯦꯡꯗꯨꯅ ꯂꯩ꯫ ꯑꯗꯨꯝ ꯇꯨꯃꯤꯟꯅ ꯂꯩꯔꯝꯕꯗꯒꯤ ꯅꯤꯡꯁꯤꯡꯂꯛꯏ꯫ ꯃꯥꯒꯤ ꯃꯔꯨꯞ ꯊꯣꯏꯔꯦꯝꯕꯒ ꯀꯣꯏꯅꯔꯦ ꯍꯥꯏꯕꯅꯤ꯫ ꯕꯦꯂꯤꯛ ꯃꯣꯃꯣꯟ ꯇꯧꯔꯛꯏ꯫ ꯃꯣꯃꯣꯟ ꯑꯗꯨꯝ ꯇꯧꯅ ꯇꯧꯅ ꯁꯣꯜꯂꯛꯏ꯫ ꯊꯃꯣꯏ ꯑꯁꯨꯛ ꯄꯤꯛꯄ ꯊꯕꯛꯁꯦ ꯑꯩꯃꯛꯅ ꯇꯧꯒꯦ ꯈꯜꯂꯨꯔꯤꯕꯁꯤ ꯀꯔꯤꯒꯤꯅꯣ? ꯑꯩꯁꯤ ꯃꯕꯨꯛ ꯐꯠꯇꯦꯗꯀꯣ꯫ ꯁꯤꯔꯤꯌꯁ ꯇꯥꯈ꯭ꯔꯕꯅꯤ꯫ ꯑꯩꯒꯤ ꯃꯔꯨꯞꯅ ꯃꯥꯕꯨ ꯂꯧꯒꯦ ꯈꯜꯂꯤ ꯍꯥꯏꯕ ꯐꯥꯎ ꯍꯥꯏꯈ꯭ꯔꯕꯅꯤ꯫ ꯍꯣꯏꯗ, ꯇꯨꯃꯤꯟ ꯂꯩꯕꯩ ꯂꯩꯕ ꯄꯨꯟꯁꯤꯒꯤ ꯑꯣꯏꯅ ꯂꯩꯈ꯭ꯔꯒꯦ꯫ ꯏꯈꯨꯠꯅ ꯈꯥꯈꯤꯕ ꯄꯜꯗꯣ ꯁꯤꯗꯣꯛꯂꯔꯣꯏꯒꯦ꯫ ꯃꯄꯨꯟꯁꯤꯒꯤ ꯅꯨꯄꯤꯒꯤ ꯋꯥꯈꯜ ꯈꯟꯖꯗ꯭ꯔꯤꯕꯅꯤ ꯕꯦꯂꯤꯛꯇꯣ꯫ ꯃꯁꯥꯅ ꯈꯥꯈꯤꯕ ꯄꯜꯅꯤꯅ ꯀꯅꯥꯝꯇꯗꯁꯨ ꯋꯥꯔꯧꯐꯝ ꯂꯩꯇꯕ꯫ ꯋꯥꯆꯦꯞꯇ ꯆꯪꯗꯨꯅ ꯀꯅꯥ ꯀꯅꯥꯒꯤ ꯃꯦꯁꯦꯖ ꯂꯩ ꯍꯥꯏꯅ ꯌꯦꯡꯉꯤ, ꯀꯅꯥꯝꯇꯒꯤ ꯂꯩꯔꯝꯗꯦ꯫ ꯃꯗꯨꯗꯗꯤ ꯁ꯭ꯇꯦꯇꯁ ꯌꯦꯡꯒꯦ ꯍꯥꯏꯅ ꯌꯦꯡꯂꯨꯕꯗ ꯂꯩꯍꯤꯒꯤ ꯐꯣꯇꯣ ꯑꯃ ꯁ꯭ꯇꯦꯇꯁ ꯊꯝꯂꯝꯃꯤ꯫ ꯀꯦꯞꯁꯟꯗꯨ ꯀꯔꯤꯝꯇ ꯏꯔꯝꯗꯦ꯫ ꯐꯣꯇꯣꯗꯨ ꯐꯥꯗꯨꯅ ꯐꯅ ꯀꯨꯏꯅ ꯌꯦꯡꯗꯨꯅ ꯂꯩ꯫ ꯃꯨꯟꯅ ꯁꯨꯝ ꯌꯦꯡꯁꯤꯜꯂꯨꯕꯗ ꯅꯨꯡꯁꯤꯕ ꯑꯃꯗꯤ ꯐꯥꯎꯔꯤ, ꯅꯣꯛꯃꯤ ꯅꯣꯛꯃꯤ ꯁꯣꯜꯂꯤ꯫ ꯅꯍꯥꯟꯈꯩ ꯈꯪꯗꯦ, ꯁꯤ ꯑꯉꯥꯡꯁꯦ ꯅꯨꯡꯁꯤꯕ ꯑꯃꯗꯤ ꯌꯥꯎꯔꯤ ꯃꯃꯥꯏ ꯃꯆꯥꯁꯤꯗ꯫ ꯑꯣꯍꯣ, ꯑꯃꯨꯛꯁꯨ ꯈꯜꯂꯛꯑꯦꯅꯦ꯫ ꯏꯃꯥꯟꯅꯕꯒꯤ ꯅꯨꯄꯤꯁꯤꯗ ꯀꯔꯤ ꯋꯥꯈꯜꯅꯣ ꯑꯩꯅ ꯈꯜꯂꯤꯕꯁꯤꯕꯣ? ꯐꯠꯇꯦ, ꯃꯁꯤ ꯐꯠꯇꯦꯀꯣ, ꯈꯟꯕ ꯌꯥꯗꯦ꯫ ꯁꯣꯔ ꯑꯃ ꯍꯣꯟꯗꯣꯛ ꯐꯃꯨꯡꯗ ꯍꯤꯞꯊꯩ꯫ ꯑꯗꯨꯒ ꯇꯨꯃꯤꯟꯅ ꯃꯃꯤꯠ ꯎꯏꯁꯤꯟꯗꯨꯅ ꯂꯩꯕꯗꯨ ꯇꯨꯝꯊꯧ ꯌꯥꯔꯛꯇ꯭ꯔꯦ꯫ ꯕꯦꯂꯤꯛ ꯐꯣꯟꯗꯨ ꯂꯥꯝꯗꯨꯅ ꯂꯧꯔꯒ ꯂꯣꯛ ꯍꯥꯡꯉꯤ, ꯑꯗꯨꯒ ꯌꯨꯇ꯭ꯌꯨꯕ ꯆꯪꯗꯨꯅ ꯏꯁꯩ ꯑꯃꯇ ꯂꯨꯞ ꯊꯥꯔꯒ ꯇꯨꯝꯊꯅꯕ ꯍꯣꯠꯅꯩ꯫ ꯃꯥꯅ ꯊꯥꯔꯝꯕ ꯏꯁꯩꯗꯨ ꯂꯣꯏꯈꯤꯕꯒ ꯃꯊꯪ ꯑꯃꯨꯛ ꯂꯥꯛꯄꯗꯨ ꯇꯥꯔꯨꯕꯗꯒꯤ ꯃꯃꯤꯠꯇꯒꯤ ꯃꯄꯤ ꯇꯥꯕ ꯃꯈꯩ ꯅꯣꯛꯃꯤ ꯅꯣꯛꯃꯤ ꯍꯤꯞꯂꯤ꯫ ꯃꯄꯤ ꯇꯥꯔꯤꯕꯒꯤ ꯃꯔꯝꯅ ꯀꯔꯤꯒꯤ? ꯃꯗꯨꯝ ꯍꯪꯖꯕ ꯋꯥꯍꯪꯅꯤ꯫ ꯄꯥꯎꯈꯨꯝ ꯑꯃꯠꯇ ꯐꯪꯗꯦ꯫ ꯃꯥ ꯁꯥ ꯅꯠꯇꯦ, ꯃꯔꯨꯞ ꯃꯁꯛ ꯈꯪꯏ꯫ ꯋꯥꯈꯜꯗꯨꯗꯗꯤ ꯈꯟꯖꯕꯅꯤ, ꯃꯥꯒꯤ ꯋꯥꯈꯜ ꯈꯟꯒꯅꯨ ꯍꯥꯏꯅ ꯊꯃꯣꯏꯗꯨꯅ ꯌꯥꯖꯗꯕꯅꯤ꯫ ꯏꯁꯩ ꯃꯔꯤꯃꯨꯛ ꯇꯥꯕ ꯂꯣꯏꯈ꯭ꯔꯦ, ꯑꯗꯨ ꯐꯥꯎꯕ ꯇꯨꯝꯊꯕ ꯌꯥꯔꯛꯇ꯭ꯔꯕꯗꯨꯗ ꯇꯞꯅ ꯍꯧꯒꯠꯇꯨꯅ ꯃꯄꯥꯟꯗ ꯊꯣꯛꯂꯛꯏ꯫ ꯃꯥꯡꯒꯣꯜ ꯃꯆꯤ ꯑꯃꯗ ꯐꯝꯃꯤ, ꯑꯗꯨꯒ ꯅꯣꯡꯗꯣꯜ ꯊꯛꯇ ꯊꯣꯛꯂꯤꯕ ꯊꯥꯁꯨ ꯃꯥꯕꯨ ꯌꯦꯡꯖꯩ꯫ ꯃꯣꯃꯣꯟ ꯃꯣꯃꯣꯟ ꯇꯧꯗꯨꯅ ꯐꯣꯇꯣ ꯑꯃ ꯑꯅꯤ ꯀꯥꯞꯄꯤ, ꯑꯗꯨꯒ ꯁ꯭ꯇꯦꯇꯁ ꯊꯝꯃꯤ꯫ ꯄꯣꯊꯥꯕ ꯌꯥꯗ꯭ꯔꯦ꯫ ꯁꯤ ꯈꯪꯅꯤ ꯀꯦꯞꯁꯟ ꯏꯕꯗꯣ꯫ ꯀꯨꯏꯍꯧꯗꯦ ꯉꯥꯟꯕ ꯔꯤꯄ꯭ꯂꯥꯏ ꯑꯃ ꯂꯥꯛꯏ꯫ "ꯀꯩꯗꯧꯔꯦ?" ꯕꯦꯂꯤꯛ ꯁꯤꯟꯗꯤ ꯇꯧꯔꯒ ꯔꯤꯄ꯭ꯂꯥꯏ ꯄꯤꯗ꯭ꯔꯦ꯫ ꯑꯃꯗꯨ ꯑꯃꯨꯛꯁꯨ ꯃꯦꯁꯦꯖ ꯊꯥꯖꯤꯜꯂꯛꯏ꯫ "ꯍꯛꯆꯥꯡ ꯉꯝꯗꯕ꯭ꯔꯣ? ꯀꯔꯤ ꯃꯊꯥ ꯁꯥꯕ ꯊꯧꯗꯣꯛ ꯊꯣꯛꯑꯒꯦ?" ꯍꯟꯗꯛꯃꯨꯛꯇꯤ ꯁꯤꯟꯁꯨ ꯇꯧꯔꯨꯗ꯭ꯔꯦ, ꯄꯟꯊꯗꯦ ꯀꯣꯜ ꯑꯣꯏꯅ ꯇꯧꯁꯤꯜꯂꯛꯏ꯫ ꯕꯦꯂꯤꯛ ꯑꯍꯥꯟꯕꯗ ꯄꯥꯏꯗꯦ, ꯑꯅꯤꯔꯛ ꯁꯨꯕꯗꯨꯗ ꯄꯥꯏꯈꯠꯂꯤ꯫ "ꯐꯣꯟꯒ ꯄꯥꯏꯗꯦꯅ? ꯄꯨꯡ ꯊꯦꯡꯉꯦ, ꯀꯩꯗꯧꯔꯦ? ꯑꯩꯅ ꯍꯪꯒꯗꯕ ꯋꯥꯍꯪꯅꯤꯅꯦ꯫ ꯑꯩꯕꯨꯗꯤ ꯊꯥ ꯌꯦꯡꯂꯝꯕꯅꯤꯅꯦ꯫ ꯄꯨꯡꯁꯤ ꯊꯦꯡꯂꯕꯅꯤ, ꯀꯩꯒꯤꯅꯣ ꯍꯧꯖꯤꯛꯐꯥꯎ ꯇꯨꯝꯗ꯭ꯔꯤꯗꯤ?" ꯃꯔꯨꯞ ꯅꯠꯇꯅ ꯃꯥꯕꯨ ꯌꯦꯡꯁꯤꯟꯕꯤꯅꯕ ꯀꯅꯥ ꯂꯩꯇꯦ ꯃꯥꯒꯤꯗꯤ꯫ ꯃꯥꯒꯤ ꯃꯆꯜꯁꯨ ꯌꯥꯝꯅ ꯑꯉꯥꯡ ꯑꯣꯏꯔꯤꯕꯅꯤ꯫ "ꯊꯥꯁꯦ ꯌꯥꯝꯅ ꯐꯖꯩ, ꯌꯥꯝꯅꯁꯨ ꯏꯪꯉꯤ꯫ ꯍꯥꯏꯔꯣꯏꯗ꯭ꯔꯣ ꯅꯪ?" "ꯀꯩꯝ ꯂꯩꯇꯦꯗ꯫ ꯑꯗꯣ ꯅꯪꯅ ꯑꯃꯨꯛ ꯀꯔꯤꯒꯤ ꯇꯨꯝꯗ꯭ꯔꯤꯕ ꯍꯧꯖꯤꯛꯐꯥꯎ? ꯑꯅꯥꯕ ꯁꯪꯂꯤ ꯑꯩꯕꯨꯗꯤ꯫ ꯃꯁꯥ ꯀꯥ ꯍꯦꯟꯅ ꯉꯝꯗꯕ꯭ꯔꯣ?" "ꯆꯥꯕ ꯊꯛꯄ ꯆꯥꯡ ꯅꯥꯏꯔꯨꯗꯕꯒꯤ ꯃꯀꯣꯛ ꯉꯥꯎꯏ ꯍꯥꯏ꯫ ꯑꯇꯩ ꯑꯇꯣꯞꯄꯗꯤ ꯍꯥꯏꯗꯦ꯫" "ꯐꯖꯅ ꯁꯦꯟꯅꯕꯤꯌꯨ꯫ ꯑꯗꯣ ꯏꯅꯦ ꯏꯕꯦꯝꯍꯜꯒꯤ ꯄꯥꯎꯗꯤ ꯀꯔꯝ ꯀꯥꯟꯗ ꯇꯝꯗꯣꯏꯕ?" "ꯃꯁꯥ ꯐꯔꯀꯥꯟꯗ ꯇꯝꯃꯒꯦ꯫ ꯅꯠꯇ꯭ꯔꯗꯤ ꯆꯥꯛ ꯆꯥꯎ ꯌꯥꯔꯔꯣꯏ ꯑꯃꯨꯛ꯫" "ꯍꯣꯏ, ꯇꯧꯔꯣ ꯅꯪ ꯊꯣꯛꯄ꯫ ꯏꯆꯟ ꯃꯆꯥꯗꯤ ꯀꯩꯝ ꯇꯧꯗꯕ ꯅꯠꯇ꯭ꯔꯥ? ꯃꯁꯥ ꯑꯅꯥ ꯑꯌꯦꯛ ꯌꯥꯎꯗꯦꯀꯣ?" "ꯀꯩꯝ ꯌꯥꯎꯗꯦ, ꯀꯩꯝ ꯇꯧꯗꯦ꯫ ꯑꯩꯁꯨ ꯂꯥꯛꯄ ꯁꯪꯗ꯭ꯔꯦ꯫ ꯑꯩꯅ ꯅꯣꯡꯃ ꯄꯨꯔꯒ ꯂꯥꯛꯑꯒꯦ꯫" "ꯍꯣꯏ, ꯆꯥꯛ ꯆꯥꯁꯤ ꯂꯥꯛꯑꯣ꯫" ꯉꯥꯏꯍꯥꯛ ꯇꯨꯃꯤꯟꯅ ꯑꯃꯨꯛ ꯂꯩꯅꯩ꯫ ꯉꯥꯟꯕꯅ, "ꯊꯣꯏꯔꯦꯝꯕꯁꯨ ꯅꯨꯄꯤ ꯊꯤꯔꯅꯤ ꯍꯥꯏꯔꯦ꯫ ꯅꯪꯅ ꯀꯌꯥꯝ ꯋꯥꯠꯂꯤꯕ?" "ꯆꯍꯤ ꯃꯇꯥꯡ ꯌꯥꯔꯛꯂꯦ, ꯑꯗꯨꯏꯅꯦ꯫ ꯑꯩꯒꯤꯗꯤ ꯅꯨꯄꯤ ꯊꯤꯔꯔꯣꯏ, ꯍꯟꯖꯤꯟ ꯍꯟꯖꯤꯟ ꯍꯥꯏꯗꯨꯗꯤ꯫" "ꯍꯥ, ꯕꯦꯂꯤꯛ, ꯄꯨꯟꯁꯤ ꯂꯝꯕꯤꯁꯦ ꯌꯥꯝꯅ ꯁꯥꯡꯉꯤ꯫ ꯅꯪ ꯅꯇꯣꯝꯇ ꯆꯠꯄ ꯉꯝꯃꯣꯏ꯫ ꯉꯜꯂꯤꯉꯩ ꯅꯨꯄꯤ ꯑꯃ ꯊꯤꯅꯕ ꯇꯧꯁꯤ꯫ ꯅꯨꯄꯤ ꯑꯐꯕ ꯃꯌꯥꯝ ꯑꯃ ꯂꯩꯕꯅꯤ꯫ ꯅꯪꯅ ꯎꯔꯤꯕ ꯅꯨꯄꯤ ꯃꯈꯜꯗꯨꯈꯛ ꯅꯠꯇꯦ ꯃꯥꯂꯦꯝꯁꯤꯗ ꯂꯩꯔꯤꯕ ꯅꯨꯄꯤꯁꯦ꯫ ꯍꯧꯖꯤꯛꯄꯨ ꯏꯍꯟ ꯍꯅꯨꯈꯩ ꯀꯩ ꯂꯝꯗꯩꯅꯣ, ꯀꯩ ꯀꯩ ꯍꯣꯠꯅꯔꯤ, ꯅꯆꯤꯟ ꯅꯅꯥꯎ ꯀꯌꯥꯅꯣ ꯑꯃꯨꯛ ꯍꯪꯅꯈꯤꯗ꯭ꯔꯣ ꯑꯩꯕꯣ?" "ꯍꯣ, ꯑꯗꯨ ꯍꯪꯅꯗꯅꯕ ꯅꯪꯅꯁꯨ ꯍꯥꯟꯅꯗꯒꯤ ꯃꯁꯛ ꯃꯨꯟꯅ ꯈꯪꯕ, ꯅꯨꯄꯤꯗꯨꯅꯁꯨ ꯍꯥꯟꯅꯗꯒꯤ ꯅꯪꯕꯨ ꯃꯁꯛ ꯃꯨꯟꯅ ꯈꯪꯕ ꯑꯃ ꯊꯤꯕ ꯇꯥꯔꯦꯗꯅ꯫" "ꯍꯥꯏꯁꯨ ꯍꯥꯏꯕꯅꯤ ꯉꯥꯟꯕ, ꯑꯩ ꯅꯨꯄꯤ ꯊꯤꯔꯔꯣꯏꯗ꯫" "ꯍꯥ, ꯉꯜꯂꯤ, ꯃꯇꯝ ꯂꯩꯔꯤ꯫ ꯅꯪꯒꯤ ꯊꯃꯣꯏꯅꯅꯦ ꯀꯔꯤ ꯄꯥꯝꯕ ꯍꯥꯏꯕꯗꯣ ꯃꯨꯟꯅ ꯊꯤꯗꯣꯛꯍꯧ꯫ ꯍꯥ, ꯑꯗꯨꯒ ꯑꯩꯉꯣꯟꯗ ꯍꯥꯏꯔꯛꯑꯣ꯫ ꯃꯁꯤꯅ ꯅꯪꯒꯤ ꯇꯨꯡꯒꯤ ꯑꯐꯕ ꯑꯣꯏꯒꯅꯤ꯫ ꯍꯧꯖꯤꯛ ꯅꯪꯅ ꯂꯦꯝꯊꯣꯛꯄꯒꯤ ꯃꯊꯧ ꯇꯥꯗꯦ꯫ ꯋꯥꯈꯜ ꯃꯨꯟꯅ ꯈꯜꯂꯨ꯫ ꯅꯪꯅ ꯇꯨꯝꯕ ꯌꯥꯗ꯭ꯔꯤꯕꯒꯤ ꯃꯔꯝ ꯑꯩ ꯈꯪꯏ꯫ ꯑꯩ ꯑꯉꯥꯡ ꯃꯆꯥ ꯅꯠꯇꯦ꯫ ꯁꯤ ꯅꯠꯇꯅ ꯑꯩꯅ ꯍꯥꯏꯅꯕ ꯋꯥꯍꯩꯁꯨ ꯂꯩꯇꯦ꯫ ꯄꯣꯊꯥꯕ ꯌꯥꯗ꯭ꯔꯤꯕꯗꯨꯁꯨ ꯌꯥꯅꯕ ꯂꯝꯕꯤꯗꯣ ꯅꯪ ꯅꯁꯥꯅ ꯁꯦꯝꯖꯒꯗꯕꯅꯤ꯫ ꯀꯅꯥ ꯑꯃꯅ ꯁꯦꯝꯂꯣꯏ꯫ ꯃꯄꯥꯟꯗ ꯀꯨꯏꯅ ꯂꯩꯔꯅꯨ꯫ ꯏꯃꯨꯡꯗ ꯆꯪꯂꯒ ꯄꯣꯊꯥꯕ ꯌꯥꯕ꯭ꯔꯥ ꯌꯦꯡꯉꯨ꯫ ꯌꯥꯗꯕꯒꯤꯅꯦ ꯑꯩꯅ ꯊꯣꯛꯂꯛꯏꯁꯦ꯫ ꯉꯥꯟꯕ, ꯑꯩꯅ ꯄꯣꯊꯥꯕ ꯌꯥꯔꯛꯇ꯭ꯔꯤꯕꯁꯦ ꯉꯁꯤꯅ ꯑꯍꯥꯟꯕ ꯅꯠꯇ꯭ꯔꯦ, ꯀꯨꯏꯔꯦ꯫ ꯁꯨꯛꯇꯨꯝ ꯇꯨꯝꯗꯅ ꯅꯣꯡ ꯉꯥꯟꯈꯤꯕꯁꯨ ꯌꯥꯎꯔꯦ꯫ ꯑꯗꯨ ꯀꯅꯥꯅ ꯑꯣꯏꯍꯟꯕꯅꯣ? ꯕꯦꯂꯤꯛ, ꯑꯩꯅ ꯍꯥꯏꯈꯤꯕꯗꯣ ꯅꯪ ꯈꯜꯂꯨ꯫ ꯅꯠꯇ꯭ꯔꯕꯗꯤ ꯅꯪ ꯍꯧꯖꯤꯛ ꯂꯩꯔꯤꯕꯗꯨꯗꯒꯤ ꯍꯦꯟꯅ ꯋꯥꯔꯅꯤ꯫ ꯄꯨꯡ ꯊꯦꯡꯉꯦ, ꯇꯨꯝꯅꯕ ꯇꯧꯔꯣ꯫ ꯑꯅꯤꯗꯨ ꯀꯣꯜ ꯊꯝꯅꯈ꯭ꯔꯦ꯫ ꯉꯥꯟꯕꯁꯨ ꯕꯦꯜꯀꯣꯅꯤꯗꯒꯤ ꯆꯪꯂꯛꯏ꯫ ꯈꯪꯄ꯭ꯔꯦꯛ ꯈꯪꯉꯤ꯫ ꯅꯨꯡꯁꯤꯅ ꯃꯁꯝ ꯃꯅꯥ ꯏꯐꯥ ꯐꯥꯔꯒ ꯐꯃꯨꯡ ꯃꯌꯥꯏꯗꯨꯗ ꯐꯝꯂꯒ ꯂꯩꯔꯝꯕꯗꯨꯗ꯫ ꯑꯦ, ꯀꯩꯅꯣ ꯕꯦꯝ? ꯅꯨꯡꯁꯤ ꯃꯃꯤꯠ ꯄꯩꯅ ꯌꯦꯡꯂꯛꯏ꯫ ꯍꯣꯔꯔ ꯐꯤꯂꯝꯗꯒ ꯚꯨꯠꯀꯤ ꯊꯋꯥꯏꯗꯨ ꯆꯪꯈꯤꯕꯗ ꯌꯦꯡꯂꯛꯄ ꯃꯤꯠꯌꯦꯡꯒꯨꯝ꯫ ꯉꯥꯟꯕꯗꯨ ꯀꯤꯔꯞ ꯇꯧꯅ, "ꯀꯩꯗꯧꯔꯒꯦ ꯕꯦꯝ?" ꯈꯨꯝꯂꯛꯇꯦ, ꯃꯃꯤꯠꯇꯨ ꯄꯩꯅ ꯑꯗꯨꯝ ꯌꯦꯡꯂꯤ꯫ ꯉꯥꯟꯕ ꯇꯞꯅ ꯆꯪꯁꯤꯟꯗꯨꯅ ꯐꯝꯃꯤ, ꯃꯁꯝꯗꯨ ꯅꯥꯟꯊꯩ꯫ ꯅꯨꯡꯁꯤ ꯃꯈꯨꯠꯇꯨ ꯀꯟꯊꯣꯔꯛꯏ꯫ ꯉꯥꯟꯕ ꯑꯃꯨꯛꯁꯨ ꯃꯈꯨꯠꯇꯨ ꯊꯥꯡꯒꯠꯇꯨꯅ ꯃꯃꯥꯏ ꯃꯆꯥꯗꯨꯗ ꯄꯥꯏꯗꯨꯅ, "ꯀꯩꯗꯧꯔꯒꯦ? ꯇꯨꯝꯕ ꯌꯥꯗ꯭ꯔꯕꯣ?" ꯅꯨꯄꯤꯁꯤ ꯃꯅꯥ ꯄꯪꯈ꯭ꯔꯕ꯭ꯔꯥ, ꯃꯔꯣꯜ ꯊꯣꯛꯈꯤꯗ꯭ꯔꯕ꯭ꯔꯥ, ꯉꯥꯛꯇꯪ ꯇꯨꯝꯂꯨꯕꯗꯨꯗ꯫ "ꯃꯪ ꯅꯨꯡꯉꯥꯏꯇꯕ꯭ꯔꯣ?" "ꯑꯩꯕꯨ ꯊꯦꯝꯂꯒ ꯇꯨꯝꯍꯜꯂꯒ ꯅꯪꯅ ꯊꯣꯏꯒ ꯋꯥꯔꯤ ꯁꯥꯔꯒ ꯂꯩꯕ?" "ꯑꯗꯨꯒꯤꯔꯣ ꯄꯩꯔꯒ ꯌꯦꯡꯉꯛꯏꯗꯣ?" "ꯅꯣꯛꯅꯤꯡꯕ꯭ꯔꯥ ꯌꯥꯝꯅ?" "ꯅꯣꯛꯅꯤꯡꯗꯦ, ꯅꯣꯛꯅꯤꯡꯗꯦ꯫" ꯍꯥꯏꯔꯒ ꯃꯆꯤꯟ ꯆꯞꯁꯤꯟꯅꯗꯨꯅ ꯅꯣꯛꯅꯤꯡꯕ ꯈꯥꯡꯗꯨꯅ ꯂꯩ꯫ "ꯅꯨꯡꯇꯤꯒꯤ ꯑꯗꯨꯝ ꯁꯥꯕꯩ ꯉꯁꯤꯁꯨ ꯁꯥꯗ꯭ꯔꯗꯤ ꯉꯝꯗꯕ꯭ꯔꯥ ꯈꯪꯗꯦ꯫" "ꯈꯪꯁꯨ ꯈꯪꯗꯅ ꯑꯗꯨ ꯍꯥꯟꯅ ꯈꯜꯂꯒ ꯅꯊ꯭ꯋꯥꯏ ꯅꯨꯡꯉꯥꯏꯍꯟꯗ꯭ꯔꯤꯕ ꯅꯁꯥꯅ ꯅꯁꯥꯕꯣ?" "ꯑꯍꯤꯡ ꯊꯦꯡꯂꯀꯥꯟꯁꯤꯗ ꯋꯥꯔꯤ ꯁꯥꯔꯒ ꯂꯩꯔꯝꯃꯒ꯫" "ꯇꯨꯝꯊꯣꯛꯑꯁꯦ꯫" "ꯇꯨꯝꯃꯣꯏ!" ꯍꯥꯏꯔꯝꯃꯒ ꯐꯃꯨꯡꯗꯒꯤ ꯀꯨꯝꯊꯅꯕ ꯇꯧꯔꯛꯏ꯫ ꯉꯥꯟꯕꯅ ꯄꯥꯝꯕꯣꯝꯗꯨꯗ ꯐꯥꯏ, ꯑꯗꯨꯒ ꯐꯃꯨꯡꯗ ꯍꯤꯞꯍꯟꯅꯕ ꯇꯧꯏ꯫ ꯑꯃꯗꯨꯅ ꯍꯧꯒꯠꯅꯕ ꯇꯧꯏ꯫ ꯑꯃꯗꯨ ꯃꯁꯥꯗꯨ ꯍꯥꯟꯅꯒꯨꯝ ꯀꯟꯕꯒ ꯑꯣꯏꯗꯕꯒ, ꯅꯨꯄꯥꯁꯤꯅ ꯃꯁꯥꯁꯤ ꯀꯟꯃꯟꯕꯒ ꯅꯨꯡꯁꯤ ꯐꯃꯨꯡꯗ ꯍꯤꯞꯄꯒ ꯂꯩꯈ꯭ꯔꯦ꯫ ꯑꯗꯨꯕꯨ ꯃꯈꯣꯡꯗꯨ ꯐꯤꯖꯤꯡ ꯐꯤꯖꯤꯡ ꯆꯣꯡꯏ, ꯃꯁꯥꯗꯨ ꯃꯥꯅ ꯉꯝꯗꯕꯒꯤ ꯄ꯭ꯔꯣꯛ ꯄ꯭ꯔꯣꯛ ꯆꯥꯛꯅ꯫ "ꯆꯣꯡꯒꯅꯨꯁꯦ, ꯏꯅꯔꯖꯤꯗꯣ ꯂꯣꯏꯅꯃꯛ ꯁꯤꯖꯤꯟꯅꯊꯣꯛꯈ꯭ꯔꯅꯤ꯫" "ꯑꯩ ꯊꯥꯗꯣꯛꯑꯣ, ꯑꯩ ꯌꯨꯝꯗ ꯆꯠꯆꯈ꯭ꯔꯒꯦ꯫ ꯅꯣꯏꯒꯤꯁꯤꯗ ꯂꯩꯅꯤꯡꯗꯦ ꯈꯪꯕ꯭ꯔꯥ? ꯑꯩ ꯏꯃꯥꯒ ꯅꯨꯡꯉꯥꯏꯅ ꯂꯩꯖꯔꯨꯒꯦ꯫" "ꯑꯩ ꯋꯥꯔꯤ ꯐꯖꯅ ꯂꯤꯒꯦꯁꯦ꯫" "ꯂꯤꯕꯤꯅꯣ꯫ ꯆꯦ ꯊꯣꯏꯅ ꯑꯩꯉꯣꯟꯗꯒꯤ ꯍꯦꯜꯂꯤ ꯀꯥꯏ ꯍꯥꯏꯕꯗꯣ ꯑꯩ ꯈꯪꯖꯩ꯫" "ꯑꯗꯨꯗꯤ ꯅꯪꯕꯨ ꯊꯤꯕ ꯐꯪꯅꯕ ꯃꯥꯒ ꯅꯛꯁꯤꯟꯅꯈꯤꯕꯅꯤ꯫" "ꯉꯁꯤꯁꯨ ꯋꯥꯔꯤ ꯁꯥꯏꯗꯨꯗꯤ?" "ꯉꯁꯤꯗꯣ ꯑꯩꯅ ꯅꯪ ꯁꯪꯂꯒ ꯂꯩꯕ, ꯑꯗꯨꯒ ꯐꯣꯟ ꯂꯧꯊꯣꯛꯇꯨꯅ ꯁꯨꯝ ꯌꯦꯡꯕꯗ ꯕꯦꯂꯤꯛꯀꯤ ꯁ꯭ꯇꯦꯇꯁ ꯂꯩꯔꯝꯃꯤ ꯊꯦꯡꯂꯀꯥꯟꯗꯨꯗ꯫ ꯑꯗꯨꯗꯗꯤ ꯀꯩꯗꯧꯔꯦ ꯍꯪꯕ, ꯃꯦꯁꯦꯖ ꯔꯤꯄ꯭ꯂꯥꯏꯒ ꯍꯜꯂꯛꯇꯦ꯫ ꯑꯗꯨꯒꯤ ꯀꯣꯜ ꯇꯧꯕ꯫ ꯅꯪꯒꯤ ꯅꯥꯛꯇ ꯋꯥꯔꯤ ꯁꯥꯔꯗꯤ ꯅꯪ ꯇꯨꯝꯕ ꯀꯥꯏꯔꯅꯤ ꯈꯟꯗꯨꯅ ꯕꯦꯜꯀꯣꯅꯤꯗ ꯁꯥꯔꯨꯕ꯫" ꯅꯨꯡꯁꯤ ꯇꯗꯨ ꯇꯗꯨ ꯌꯦꯡꯉꯛꯏ꯫ "ꯆꯨꯝꯃꯦꯀꯣ?" ꯉꯥꯟꯕ ꯅꯣꯛꯃꯤ ꯅꯣꯛꯃꯤ ꯃꯀꯣꯛ ꯅꯣꯝꯃꯤ꯫ ꯅꯨꯡꯁꯤ ꯇꯥꯔꯛꯄ ꯍꯧꯔꯝꯂꯕ ꯃꯄꯤꯗꯨ ꯇꯩꯊꯣꯛꯏ꯫ "ꯅꯪꯁꯨ ꯇꯨꯝꯁꯤꯟꯅꯔꯤꯔꯣ?" "ꯉꯁꯥꯏ ꯑꯩꯁꯨ ꯇꯨꯝꯈꯤꯕꯩ ꯀꯨꯏꯅ ꯇꯨꯝꯕ ꯌꯥꯗꯕꯩꯅꯦ꯫" "ꯌꯥꯔꯦꯁꯦ, ꯇꯨꯝꯅꯕ ꯇꯧꯔꯣ꯫ ꯑꯩꯁꯨ ꯇꯨꯝꯃꯒꯦ꯫" ꯅꯨꯡꯁꯤ ꯏꯊꯛ ꯊꯛꯀꯠꯅ ꯌꯦꯡꯉꯛꯏ꯫ ꯉꯥꯟꯕ ꯅꯣꯛꯇꯨꯅ ꯌꯦꯡꯗꯨꯅ ꯃꯈꯣꯡꯗꯨ ꯐꯃꯨꯡꯗ ꯊꯥꯡꯒꯠꯂꯛꯏ꯫ ꯃꯇꯧꯗꯨꯗ ꯅꯨꯡꯁꯤ ꯄꯥꯈꯠꯅ, "ꯁꯤꯗ ꯇꯨꯝꯒꯅꯣ꯫" "ꯐꯃꯨꯡꯗ ꯇꯨꯝꯗ꯭ꯔꯗꯤ ꯑꯩꯗꯤ ꯀꯗꯥꯏꯗ ꯇꯨꯝꯗꯣꯏꯕ?" ꯂꯛꯅꯔꯛꯄꯅꯤ ꯅꯨꯄꯥꯗꯣ꯫ ꯅꯨꯡꯁꯤ ꯐꯨꯛ ꯑꯃꯨꯛ ꯍꯧꯒꯠꯂꯤ꯫ "ꯑꯩ ꯏꯃꯥꯒ ꯇꯨꯝꯃꯨꯔꯒꯦ꯫" ꯉꯥꯟꯕ ꯏꯐꯤꯡ ꯐꯤꯡꯅ ꯃꯈꯨꯠꯇꯣ ꯐꯥꯏ꯫ "ꯀꯩꯅꯣ ꯑꯩ ꯊꯦꯡꯂꯀꯥꯟꯁꯤꯗ? ꯏꯃꯥ ꯍꯣꯏꯅ ꯁꯦꯔꯥꯟ ꯇꯨꯔꯥꯟ ꯈꯟꯕꯤꯅꯕ꯫" "ꯑꯗꯨ ꯑꯣꯏꯔꯗꯤ ꯁꯣꯐꯥꯗ ꯑꯩ ꯇꯨꯝꯃꯅꯤ꯫" "ꯑꯣꯟꯊꯔꯛꯅꯕ?" "ꯑꯣꯟꯊꯔꯛꯑꯁꯨ ꯑꯃꯨꯛ ꯍꯧꯒꯠꯂꯒ ꯇꯨꯝꯅꯤ꯫" "ꯁꯤꯗ ꯄꯨꯟꯅ ꯇꯨꯝꯕ ꯀꯩꯗꯧꯏ ꯍꯥꯏꯅꯣ?" "ꯌꯥꯔꯣꯏ, ꯌꯥꯔꯣꯏ ꯆꯣ꯫" "ꯐꯃꯨꯡ ꯑꯁꯨꯛ ꯌꯥꯝꯅ ꯄꯥꯛꯏꯁꯤꯗꯤ꯫" ꯍꯥꯏꯔꯒ ꯍꯤꯞꯊꯔꯛꯏ꯫ "ꯑꯩ ꯇꯨꯝꯅꯤꯡꯗ꯭ꯔꯦ꯫ ꯉꯁꯥꯏꯗꯩ ꯇꯨꯝꯕꯅꯦ꯫ ꯑꯗꯨꯅ ꯅꯪ ꯑꯣꯏꯅ ꯇꯨꯝꯃꯣ꯫" ꯉꯥꯟꯕ ꯅꯨꯡꯁꯤꯒꯤ ꯈꯨꯗꯥꯡꯗꯨ ꯄꯥꯏꯗꯨꯅ ꯆꯤꯡꯊꯩ, ꯑꯗꯨꯒ, "ꯅꯨꯄꯤꯅ ꯌꯦꯡꯍꯧꯔꯒ ꯇꯨꯝꯕ ꯍꯩꯅꯗꯦ ꯑꯩ꯫" "ꯑꯩ ꯌꯦꯡꯕꯤꯔꯣꯏ꯫" ꯃꯁꯥꯗꯣ ꯀꯨꯏꯂꯦꯡ ꯂꯦꯡꯉꯤ, ꯃꯈꯣꯡꯁꯨ ꯀꯥꯎꯏ꯫ ꯉꯥꯟꯕꯒꯤ ꯃꯈꯣꯡꯗꯨꯅ ꯐꯥꯖꯤꯟꯗꯨꯅ ꯊꯝꯃꯤ, ꯑꯗꯨꯒ ꯃꯈꯨꯠꯇꯨꯁꯨ ꯄꯨꯟꯅ ꯃꯈꯨꯠ ꯑꯃꯅ ꯐꯥꯖꯤꯜꯂꯤ, ꯑꯗꯨꯒ ꯃꯥꯒꯤ ꯄꯥꯝꯕꯣꯝꯗ ꯃꯣꯟ ꯈꯥꯡꯍꯟꯗꯨꯅ, "ꯇꯨꯝꯃꯣ ꯌꯥꯔꯦ꯫" ꯃꯃꯤꯠꯇꯨ ꯇꯞꯅ ꯎꯏꯁꯤꯟꯈ꯭ꯔꯦ꯫ ꯅꯨꯡꯁꯤ ꯉꯥꯟꯕꯕꯨ ꯇꯊꯛ ꯇꯊꯛ ꯌꯦꯡꯂꯝꯕꯗꯒꯤ ꯉꯥꯟꯕꯅ ꯃꯃꯤꯠ ꯎꯏꯁꯤꯟꯈ꯭ꯔꯕꯗ ꯄꯥꯈꯠꯄ ꯈꯔ ꯐꯔꯛꯇꯨꯅ ꯉꯥꯟꯕꯕꯨ ꯃꯃꯤꯠ ꯀꯨꯞꯇꯕ ꯃꯈꯩ ꯃꯨꯟꯅ ꯅꯨꯡꯁꯤꯅ ꯌꯦꯡꯖꯩ꯫ ꯆꯤꯟꯕꯥꯜꯗꯨ ꯃꯣꯃꯣꯟ ꯇꯧꯔꯛꯏ꯫ ꯃꯃꯤꯠ ꯎꯏꯁꯤꯟ ꯎꯏꯁꯤꯟꯅ ꯍꯥꯏꯔꯛꯏ, "ꯐꯕ ꯇꯨꯝꯖꯧꯍꯧꯀꯣ, ꯑꯗꯨ ꯅꯠꯇ꯭ꯔꯗꯤ꯫" ꯍꯥꯏꯔꯒ ꯈꯤꯇꯪ ꯅꯣꯛꯏ꯫ ꯅꯨꯡꯁꯤ ꯏꯄꯥ ꯄꯥꯈꯠꯅ ꯃꯃꯤꯠꯇꯨ ꯐꯠ ꯎꯏꯁꯤꯟꯈꯤ꯫ ꯍꯧꯖꯤꯛꯇꯗ ꯃꯃꯤꯠ ꯇꯞꯅ ꯄꯥꯡꯊꯣꯔꯛꯇꯨꯅ ꯌꯦꯡꯉꯤ꯫ "ꯒꯨꯗ ꯅꯥꯏꯠ, ꯕꯦꯝ꯫" ꯑꯁꯨꯝꯅ ꯑꯅꯤꯗꯨ ꯇꯨꯝꯊꯅꯈ꯭ꯔꯦ꯫ ꯃꯊꯪꯒꯤ ꯅꯨꯃꯤꯠꯇꯨꯅꯤ꯫ ꯉꯥꯟꯕꯗꯤ ꯉꯔꯥꯡ ꯊꯦꯡꯅ ꯇꯨꯝꯈꯤꯕꯗꯨꯅ ꯅꯣꯡꯉꯥꯜꯂꯕ ꯐꯥꯎꯕ ꯍꯧꯒꯠꯇ꯭ꯔꯤ꯫ ꯅꯨꯡꯁꯤ ꯃꯤꯒꯤ ꯃꯌꯨꯝꯗꯨꯗ ꯇꯨꯝꯗꯨꯅ ꯂꯩꯊꯣꯛꯄ ꯇꯟꯕꯒꯤ ꯍꯧꯒꯠꯇꯨꯅ ꯊꯕꯛ ꯇꯧꯕ ꯍꯧꯔꯛꯏ꯫ ꯊꯕꯥꯅ ꯍꯧꯒꯠꯂꯛꯄꯗ ꯃꯃꯧ ꯅꯨꯄꯤꯗꯨ ꯆꯥ ꯂꯣꯟꯗꯨꯅ ꯂꯩꯔꯝꯃꯤ꯫ ꯅꯣꯛꯐꯦꯠ ꯇꯧꯖꯩ꯫ ꯑꯗꯨꯕꯨ ꯇꯞꯅ ꯆꯪꯁꯤꯟꯗꯨꯅ ꯍꯥꯏꯔꯛꯏ, "ꯅꯁꯥ ꯀꯩꯁꯨ ꯇꯧꯗ꯭ꯔꯕꯣ ꯅꯪꯕꯣ?" "ꯍꯣꯏ ꯏꯃꯥ, ꯀꯩꯝ ꯇꯧꯗ꯭ꯔꯦ꯫" "ꯉꯟꯃꯜꯂꯤꯀꯣ ꯌꯥꯍꯧꯗꯣ꯫ ꯏꯕꯨꯡꯉꯣ ꯎꯔꯗꯤ ꯂꯋꯥꯏ ꯄꯥꯏꯈ꯭ꯔꯅꯤ꯫" "ꯌꯥꯔꯦ, ꯌꯥꯔꯦ, ꯏꯃꯥ ꯂꯣꯏꯁꯤꯟꯕꯤꯔꯒꯦ꯫ ꯊꯣꯏꯕꯗꯣ ꯍꯧꯗꯣꯛꯄꯤꯌꯨꯔꯣ?" "ꯇꯨꯝꯖꯈꯤꯁꯅꯨꯗ ꯏꯃꯥ, ꯉꯔꯥꯡ ꯊꯦꯡꯅ ꯇꯨꯝꯈꯤꯕꯅꯦ꯫" ꯍꯥꯏꯒꯩ ꯍꯥꯏꯗꯣꯛꯂꯨꯔꯒ ꯀꯩꯅꯣꯝꯃ ꯈꯟꯈꯤꯕ ꯇꯥꯔꯦ ꯈꯟꯗꯨꯅ ꯁꯦꯝꯗꯣꯔꯛꯏ꯫ "ꯉꯔꯥꯡ ꯑꯩꯗꯣ ꯁꯦꯟꯅꯔꯒ ꯑꯗꯨꯝ ꯂꯩꯔꯕꯅꯦ꯫" "ꯍꯣꯏ, ꯍꯣꯏ, ꯍꯣꯏ, ꯇꯨꯝꯖꯔꯁꯅꯨ ꯑꯗꯨꯗꯤ꯫" ꯅꯣꯛꯅ ꯅꯣꯛꯅ ꯊꯕꯛ ꯇꯧꯕ ꯌꯥꯎꯁꯤꯜꯂꯛꯏ꯫ ꯅꯨꯡꯁꯤ ꯃꯅꯦꯝꯒꯤ ꯃꯤꯅꯣꯛꯇꯨꯗ ꯃꯁꯥꯗꯨ ꯃꯗꯨꯝ ꯏꯀꯥꯏꯔꯛꯂꯦ꯫ ꯊꯕꯥ ꯃꯃꯧꯗ ꯌꯦꯡꯗꯨꯅ, "ꯃꯤ ꯂꯥꯛꯅꯔꯅꯤ, ꯈꯔ ꯀꯦꯁꯤꯜꯂꯨꯁꯨ ꯆꯠꯂꯨ꯫" "ꯌꯥꯅꯤꯗ," ꯍꯥꯏꯔꯒ ꯃꯃꯥꯏ ꯅꯣꯟꯊꯈꯤ꯫ "ꯍꯩꯃꯥ, ꯅꯪꯒꯤ ꯀꯦꯅꯕ ꯑꯃꯠꯇ ꯂꯩꯔꯝꯃꯣꯏꯅꯦ꯫ ꯐꯔꯦ, ꯐꯔꯦ, ꯑꯩ ꯂꯩꯁꯥꯕꯤ ꯃꯆꯥ ꯑꯃ ꯀꯧꯒꯦ, ꯃꯥꯕꯨ ꯀꯦꯍꯟꯁꯤ꯫" ꯍꯥꯏꯔꯝꯃꯒ ꯊꯣꯛꯈꯤ꯫ ꯅꯨꯡꯁꯤꯅ ꯋꯥ ꯍꯥꯏꯕꯒꯤ ꯃꯇꯝꯒ ꯄꯤꯗ ꯄꯟꯊꯗꯦ ꯐꯣꯟ ꯋꯥꯔꯤ ꯁꯥꯟꯅ ꯁꯥꯟꯅ ꯆꯪꯂꯛꯏ꯫ "ꯍꯧꯖꯤꯛꯃꯛ ꯄꯔꯞ ꯄꯔꯞ ꯂꯥꯛꯎ꯫ ꯉꯥꯏꯍꯥꯛ ꯂꯩꯔꯗꯤꯅꯦ ꯃꯤ ꯃꯌꯥꯝ ꯑꯃ ꯂꯥꯛꯅꯔꯅꯤ꯫ ꯃꯦꯀꯞꯈꯩ ꯂꯣꯏꯅ ꯄꯨꯔꯛꯎꯀꯣ꯫" ꯀꯣꯜꯗꯨ ꯊꯝꯈꯤꯕꯒ, "ꯆꯠꯂꯣ, ꯆꯠꯂꯣ꯫ ꯊꯣꯏꯕꯒꯤ ꯃꯥꯏ ꯇꯩꯅꯕ ꯂꯩꯕꯗꯣ ꯇꯩꯁꯤꯜꯂꯨꯔꯣ꯫ ꯂꯩꯁꯥꯕꯤ ꯃꯆꯥ ꯑꯃ ꯂꯥꯛꯑꯅꯤ꯫" ꯃꯉꯛ ꯅꯣꯝꯂꯝꯂꯒ ꯉꯥꯟꯕꯒꯤ ꯀꯥꯗ ꯀꯥꯈꯠꯂꯛꯇꯨꯅ ꯗ꯭ꯔꯦꯁꯤꯡ ꯇꯦꯕꯜ ꯃꯃꯥꯡꯗ ꯐꯝꯗꯨꯅ ꯂꯩ꯫ ꯀꯔꯤ ꯀꯔꯤꯅꯣ ꯂꯩꯔꯤꯕ ꯃꯌꯥꯝꯗꯨ ꯃꯨꯟꯅ ꯌꯦꯡꯉꯤ꯫ ꯀꯔꯤꯅ ꯍꯥꯟꯅ ꯇꯩꯒꯅꯤ ꯈꯪꯗ꯭ꯔꯦ꯫ ꯃꯥꯗꯤ ꯁꯤꯒꯨꯝꯕ ꯑꯃꯠꯇꯁꯨ ꯇꯩꯔꯛꯇ꯭ꯔꯤꯕꯅꯤ꯫ ꯁꯟꯁꯀ꯭ꯔꯤꯟ ꯑꯃ ꯇꯩꯔꯒ ꯂꯣꯏꯔꯦ꯫ ꯉꯥꯟꯕꯗ ꯍꯪꯗꯧꯁꯨ ꯑꯃꯗꯨꯗꯤ ꯅꯨꯡꯉꯥꯏꯅ ꯇꯨꯝꯃꯤ꯫ ꯃꯪꯗꯨꯅ ꯑꯁꯨꯝ ꯂꯩ꯫ ꯑꯗꯨꯝꯅ ꯂꯩꯔꯤꯉꯩ ꯊꯣꯡ ꯊꯤꯜꯂꯛꯏ꯫ "ꯏꯅꯝꯃ, ꯆꯪꯂꯛꯄ ꯌꯥꯕ꯭ꯔꯣ?" ꯏꯈꯪ ꯈꯪꯉꯤ, ꯐꯠ ꯍꯥꯏꯔꯛꯏ꯫ "ꯆꯪꯉꯛꯑꯣ꯫" ꯂꯩꯁꯥꯕꯤ ꯃꯆꯥ ꯑꯃ ꯆꯪꯂꯛꯏ, ꯃꯈꯨꯠꯇ ꯀꯔꯤ ꯀꯔꯤꯅꯣ ꯃꯌꯥꯝ ꯑꯃ ꯄꯥꯏꯔꯒ꯫ "ꯃꯕꯣꯛ ꯊꯕꯥꯅ ꯏꯅꯝꯃ ꯀꯦꯕꯤꯌꯣꯌꯦ꯫" "ꯍꯣꯏ, ꯍꯣꯏ, ꯐꯛ ꯊꯥꯔꯛꯀꯦꯀꯣ ꯑꯩ꯫" ꯍꯥꯏꯔꯒ ꯎꯄꯨ ꯃꯊꯛꯇ ꯂꯩꯔꯤꯕ ꯐꯛꯇꯨ ꯊꯥꯏ꯫ ꯑꯁꯨꯝꯅ ꯑꯅꯤꯗꯨ ꯀꯦꯕ ꯍꯧꯔꯦ꯫ "ꯏꯅꯝꯃ, ꯀꯩꯀꯩ ꯇꯩꯈ꯭ꯔꯒꯦ?" "ꯀꯩꯝ ꯇꯩꯗꯦ꯫" ꯀꯔꯤ ꯀꯔꯤꯅꯣ ꯃꯥꯅ ꯈꯪꯅ ꯇꯩꯍꯜꯂꯤ, ꯑꯗꯨꯒ ꯀꯦꯕ ꯍꯧꯔꯦ꯫ ꯉꯥꯟꯕꯗꯣ ꯃꯃꯤꯠ ꯄꯥꯡꯕ ꯉꯝꯕꯣꯏ ꯉꯝꯗꯕꯣꯏ ꯃꯁꯥꯗꯣ ꯂꯦꯡꯗꯨꯅ ꯌꯦꯡꯂꯛꯄꯅꯤ꯫ ꯃꯥꯒꯤ ꯕꯦꯝꯗꯨ ꯃꯆꯜꯅꯨꯄꯤ ꯑꯃꯅ ꯀꯦꯔꯝꯕ ꯑꯗꯨꯗ ꯅꯣꯛꯃꯤ ꯅꯣꯛꯃꯤ ꯃꯈꯨꯠꯅ ꯉꯥꯛꯇꯨꯅ ꯌꯦꯡꯉꯤ꯫ ꯁꯨꯝ ꯌꯦꯡꯂꯝꯕꯗꯒꯤ, "ꯌꯥꯝꯅ ꯊꯥꯖꯤꯜꯂꯨꯅꯨꯀꯣ, ꯍꯣꯔꯦꯟ ꯃꯥꯏ ꯇꯥꯊꯣꯛꯄ ꯇꯜꯂꯤ ꯑꯃꯨꯛ ꯍꯥꯏꯔꯛꯀꯅꯤ꯫" ꯅꯨꯄꯤ ꯑꯅꯤꯗꯨ ꯏꯈꯪ ꯈꯪꯅ ꯌꯦꯡꯉꯛꯏ꯫ ꯅꯨꯡꯁꯤꯗꯤ ꯃꯆꯤꯟ ꯄꯣꯝꯊꯣꯛꯏ꯫ ꯉꯥꯟꯕ ꯍꯧꯒꯠꯇꯨꯅ ꯐꯝꯃꯤ, ꯑꯗꯨꯒ, "ꯌꯥꯝ ꯇꯩꯁꯤꯟꯗ꯭ꯔꯁꯨ ꯌꯥꯅꯤꯗ꯫" "ꯀꯥ ꯍꯦꯟꯅ ꯀꯦꯔꯣꯏꯗ ꯗꯗꯥ꯫" "ꯃꯥꯗꯤ ꯆꯝꯕꯗꯤ ꯍꯦꯟꯅ ꯐꯖꯕꯅꯤ꯫" ꯅꯨꯡꯁꯤꯅ ꯁꯥꯎꯅ, "ꯗꯗꯥ!" "ꯍꯥꯎ꯫" ꯂꯩꯀꯥꯏ ꯃꯆꯥꯅꯨꯄꯤ ꯑꯗꯨ ꯅꯣꯛꯏ꯫ ꯑꯁꯨꯝꯅ ꯆꯝꯇꯛꯅ ꯀꯦꯕꯤꯔꯦ, ꯆꯟꯗꯣꯟꯁꯨ ꯊꯤꯟꯕꯤꯔꯝꯃꯤ꯫ ꯃꯥꯒꯤ ꯕꯦꯝꯁꯤ ꯉꯔꯥꯡꯗꯒꯤꯗꯤ ꯉꯁꯤꯅ ꯍꯦꯟꯅ ꯐꯖꯈ꯭ꯔꯦ꯫ ꯃꯃꯥꯏꯒꯤ ꯗꯥꯛꯁꯨ ꯈꯨꯝꯈ꯭ꯔꯦ꯫ ꯀꯦꯕ ꯂꯣꯏꯔꯗꯨꯅ ꯅꯨꯄꯤꯗꯨ ꯍꯧꯒꯠꯂꯛꯏ꯫ "ꯏꯅꯝꯃ, ꯑꯩ ꯐꯅꯦꯛꯁꯤ ꯁꯤꯜꯂꯨꯒꯦ, ꯑꯗꯨꯒ ꯑꯃꯨꯛ ꯂꯥꯛꯀꯦꯀꯣ꯫" "ꯈꯔ ꯊꯨꯅ ꯂꯥꯛꯎꯀꯣ꯫" "ꯍꯣꯏ, ꯏꯅꯝꯃ꯫" ꯉꯥꯟꯕꯗ ꯑꯣꯟꯁꯤꯟꯗꯨꯅ, "ꯗꯗꯥ, ꯏꯅꯝꯃꯁꯦ ꯀꯔꯝ ꯇꯧꯒꯦ?" ꯉꯥꯟꯕ ꯅꯣꯛꯇꯨꯅ ꯃꯈꯨꯠꯅ ꯐꯖꯩ ꯍꯥꯏꯕꯒꯨꯝꯗꯅ ꯁꯥꯏꯟ ꯇꯧꯏ꯫ ꯑꯁꯨꯝꯅ ꯅꯨꯄꯤ ꯃꯆꯥꯗꯨ ꯊꯣꯛꯈꯤꯕꯒ ꯉꯥꯟꯕ ꯐꯨꯛ ꯍꯧꯒꯠꯇꯨꯅ ꯕꯦꯝꯒꯤ ꯃꯅꯥꯛꯇ ꯂꯥꯛꯏ, ꯑꯗꯨꯒ ꯃꯃꯥꯡꯗ ꯂꯦꯞꯇꯨꯅ ꯃꯨꯟꯅ ꯌꯦꯡꯉꯤ꯫ ꯅꯨꯡꯁꯤꯁꯨ ꯌꯦꯡꯈꯠꯂꯛꯏ꯫ ꯉꯥꯟꯕ ꯑꯁꯨꯝ ꯑꯁꯨꯝ ꯅꯛꯁꯤꯜꯂꯛꯏ꯫ ꯅꯥꯇꯣꯟꯒ ꯅꯥꯇꯣꯟꯒ ꯊꯦꯡꯅꯩ꯫ ꯅꯨꯡꯁꯤ ꯃꯤꯍꯨꯟ ꯗꯪ ꯗꯪ ꯆꯣꯡꯂꯛꯏ꯫ ꯑꯃꯅ ꯑꯃꯒꯤ ꯃꯤꯍꯨꯟ ꯃꯈꯣꯜ ꯇꯥꯅꯔꯛꯏ꯫ ꯉꯥꯟꯕ ꯇꯞꯅ ꯍꯥꯏꯔꯝꯃꯤ, "ꯄꯥꯝꯃꯨꯃꯟꯈ꯭ꯔꯦ ꯕꯦꯝ꯫" ꯑꯗꯨꯒ ꯇꯞꯅ ꯃꯥꯒꯤ ꯕꯦꯝꯒꯤ ꯃꯆꯤꯟꯗ ꯃꯥꯒꯤ ꯃꯆꯤꯟꯗꯨ ꯊꯝꯈ꯭ꯔꯦ꯫ ꯅꯨꯡꯁꯤ ꯏꯀꯥꯏꯕꯣꯏ ꯁꯥꯎꯅꯤꯡꯕꯣꯏ, "ꯃꯤꯅ ꯉꯁꯥꯏꯗꯩ ꯀꯦꯔꯤꯅꯦ꯫" "ꯃꯥꯅ ꯑꯁꯨꯛ ꯌꯥꯝꯅ ꯐꯖꯅ ꯀꯅꯥꯅ ꯀꯦꯔꯝꯃꯣ ꯍꯥꯏꯒꯦ?" ꯅꯨꯡꯁꯤ ꯃꯈꯨꯠ ꯃꯆꯥ ꯑꯅꯤꯗꯨ ꯈꯨꯇꯨꯝ ꯇꯥꯁꯤꯟꯗꯨꯅ ꯉꯥꯟꯕꯒꯤ ꯊꯕꯥꯛꯇ ꯀꯟꯅ ꯀꯟꯅ ꯊꯥꯏ꯫ "ꯍꯩ, ꯍꯩ, ꯅꯥꯏꯅꯦ, ꯅꯥꯏ ꯍꯥꯏꯕꯅꯤ ꯃꯤ ꯕꯦꯝ꯫ ꯍꯩꯃꯥ, ꯕꯦꯝ, ꯑꯁ, ꯃꯁꯤ, ꯃꯁꯤ꯫" "ꯏꯃꯥꯅ ꯍꯧꯒꯠꯂꯣ ꯍꯥꯏꯔꯛꯄꯅꯦ꯫" "ꯑꯗꯨꯒ ꯍꯧꯗꯣꯔꯛꯇꯕ?" "ꯍꯧꯒꯠꯂꯁꯤꯗꯤ꯫" ꯉꯥꯟꯕ ꯐꯤꯡꯅ ꯐꯃꯨꯡꯗ ꯆꯪꯈꯤ, ꯐꯩꯖꯨꯞ ꯁꯨꯞꯆꯤꯟꯈꯤ꯫ ꯍꯥꯏꯔꯛꯏ ꯑꯁꯨꯝꯅꯁꯨ, "ꯍꯧꯗꯣꯔꯛꯑꯣ꯫" ꯅꯨꯡꯁꯤ ꯅꯣꯛꯂꯣꯏꯒꯦ ꯉꯝꯗ꯭ꯔꯦ꯫ "ꯑꯁ, ꯗꯗꯥ!" "ꯑꯩꯗꯤ ꯍꯧꯗꯣꯔꯛꯇ꯭ꯔꯗꯤ ꯍꯧꯒꯠꯂꯣꯏꯀꯣ ꯉꯁꯤꯒꯤ꯫ ꯆꯣꯞꯅꯤꯡꯗ꯭ꯔꯗꯤ ꯍꯧꯗꯣꯔꯛꯑꯣ ꯊꯨꯅ꯫" ꯃꯥꯟꯅꯕ ꯇꯜꯂꯗꯨꯅ ꯉꯥꯟꯕꯒꯤ ꯃꯅꯥꯛꯇ ꯆꯪꯁꯤꯜꯂꯤ, ꯑꯗꯨꯒ ꯐꯩꯖꯨꯞꯇꯣ ꯍꯥꯏꯗꯣꯛꯏ꯫ "ꯗꯗꯥ, ꯍꯧꯒꯠꯂꯨꯁꯤ꯫" ꯉꯥꯟꯕ ꯇꯥꯞ ꯄꯥꯏꯗꯨꯅ ꯃꯥꯒꯤ ꯕꯦꯝꯕꯨ ꯐꯃꯨꯡꯗ ꯍꯤꯞꯍꯜꯂꯤ, ꯑꯗꯨꯒ, "ꯉꯟꯇꯥꯅ ꯂꯝ ꯍꯦꯜꯂꯒ ꯍꯧꯒꯠꯂꯝꯕ꯫" "ꯀꯩꯅꯣ ꯗꯗꯥ? ꯃꯤ ꯂꯥꯛꯅꯔꯅꯦꯕ꯫ ꯁꯦ, ꯅꯪ ꯇꯨꯝꯒꯦꯁꯨ ꯇꯨꯝꯃꯣ, ꯑꯩ ꯍꯧꯒꯠꯂꯒꯦꯕ꯫" "ꯌꯥꯔꯣꯏ ꯍꯥꯏꯁꯤꯅꯦ ꯑꯩꯗꯤ꯫" "ꯇꯜꯂꯤꯕꯣ ꯗꯗꯥ ꯅꯪꯁꯦ꯫" "ꯇꯟꯗꯦꯕꯣ ꯕꯦꯝ ꯅꯪꯁꯦ꯫" "ꯅꯥꯆꯣꯝ ꯑꯝꯇ ꯍꯦꯛꯄꯤꯔꯛꯀꯦꯔꯥ?" ꯉꯥꯟꯕꯗꯨ ꯃꯥꯒꯤ ꯕꯦꯝꯒꯤ ꯌꯦꯠꯀꯤ ꯅꯥꯞꯄꯗ ꯌꯦꯡꯂꯝꯃꯤ, ꯑꯗꯨꯒ ꯃꯀꯣꯛ ꯅꯣꯝꯂꯝꯂꯒ ꯍꯧꯒꯠꯇꯨꯅ ꯊꯣꯛꯈ꯭ꯔꯦ꯫ ꯅꯨꯡꯁꯤ ꯅꯣꯛꯇꯨꯅ ꯃꯥꯒꯤ ꯗꯗꯥ ꯂꯩꯇ꯭ꯔꯤꯉꯩ ꯃꯈꯥꯗ ꯀꯨꯝꯊꯔꯛꯏ꯫ "ꯏꯁ, ꯏꯃꯧꯗꯤ ꯑꯣꯟꯊꯣꯛꯅ ꯐꯖꯔꯦꯗ꯫" ꯅꯨꯡꯁꯤ ꯏꯀꯥꯏꯅ ꯅꯣꯛꯏ꯫ "ꯊꯣꯏꯕ ꯍꯧꯒꯠꯍꯧꯔꯕꯣ?" "ꯎꯝ, ꯍꯧꯒꯠꯈ꯭ꯔꯦ꯫" "ꯐꯔꯦ, ꯐꯔꯦ꯫ ꯑꯗꯣ ꯂꯩꯀꯥꯏ ꯃꯤ ꯑꯃꯅꯤ ꯂꯥꯛꯅꯔꯕꯅꯤ꯫ ꯆꯥ ꯄꯨꯊꯣꯛꯑꯒ ꯊꯣꯛꯂꯛꯑꯣꯀꯣ꯫" "ꯃꯤ ꯀꯌꯥꯅꯣ ꯏꯃꯥ?" "ꯃꯣꯏ ꯃꯔꯤ ꯂꯥꯛꯄꯅꯤ꯫ ꯑꯗꯨꯒ ꯅꯪ ꯕꯕꯥꯒ ꯑꯩꯒ ꯇꯔꯨꯛ ꯄꯨꯊꯣꯔꯛꯑꯣ꯫" ꯊꯣꯛꯈ꯭ꯔꯦ ꯃꯅꯦꯝꯗꯣ꯫ ꯅꯨꯡꯁꯤ ꯋꯥꯈꯜ ꯑꯃꯗ ꯃꯪꯂꯒ ꯂꯩ꯫ ꯉꯥꯟꯕ ꯐꯤꯛꯅ ꯆꯪꯁꯤꯜꯂꯛꯇꯨꯅ ꯌꯦꯠꯀꯤ ꯅꯥꯞꯄꯗ ꯅꯥꯆꯣꯝꯅ ꯆꯤꯟꯕꯤꯔꯛꯏ꯫ ꯅꯨꯡꯁꯤ ꯏꯈꯪ ꯈꯪꯅ ꯃꯃꯥꯏ ꯅꯣꯝꯈꯠꯂꯛꯏ꯫ "ꯀꯗꯔ ꯇꯧꯔꯒ ꯑꯩꯉꯣꯟꯗꯒꯤ ꯅꯥꯟꯊꯣꯛꯏꯕꯅꯤꯅꯦ꯫" "ꯗꯗꯥ, ꯑꯩ ꯍꯥꯏꯗꯣꯛꯄ ꯆꯠꯂꯣꯏꯗ꯭ꯔꯣ? ꯕꯕꯥ ꯍꯧꯖꯤꯛ ꯐꯥꯎꯕ ꯌꯨꯝꯗ ꯂꯩ꯫ ꯂꯩꯀꯥꯏ ꯑꯍꯜ ꯍꯥꯏꯕꯒꯤ ꯋꯥꯁꯨ ꯍꯥꯏꯗꯦ꯫" ꯉꯥꯟꯕ ꯅꯣꯛꯂꯝꯕꯗꯨ ꯆꯞ ꯂꯦꯞꯄꯅꯤ, ꯑꯗꯨꯕꯨ ꯋꯥꯗꯨ ꯁꯦꯝꯖꯤꯟ ꯁꯥꯖꯤꯜꯂꯒ ꯍꯥꯏꯔꯛꯏ꯫ "ꯑꯩꯅ ꯑꯩꯒꯤ ꯕꯦꯝꯁꯦ ꯑꯩꯒꯤ ꯃꯅꯥꯛꯇ ꯑꯗꯨꯝ ꯊꯝꯕꯤꯔꯣ ꯍꯥꯏꯕ, ꯑꯗꯨꯏꯅꯤ꯫" "ꯏꯀꯥꯏ ꯌꯥꯝ ꯈꯪꯗꯦꯅ ꯗꯗꯥꯗꯤ꯫" "ꯀꯅꯥꯒꯤꯗꯃꯛꯅꯣꯁꯦ?" "ꯈꯪꯗꯦ꯫" ꯑꯗꯨꯕꯨ ꯃꯁꯥꯗꯨ ꯏꯆꯤꯡ ꯆꯤꯡꯅꯒꯨꯝ꯫ "ꯏꯃꯥꯗꯨ ꯀꯧꯕꯤꯌꯣ, ꯃꯥꯒ ꯋꯥꯔꯤ ꯑꯝꯇ ꯁꯥꯒꯦ꯫" "ꯃꯇꯝ ꯂꯥꯛꯈꯤꯅꯤ꯫" "ꯑꯩ ꯏꯃꯥꯒ ꯑꯃꯨꯛꯇꯪ ꯎꯅꯖꯒꯦꯕ꯫" "ꯍꯣꯏꯕ, ꯁꯣꯏꯗꯅ ꯎꯅꯒꯅꯤ꯫ ꯏꯕꯥꯅꯤ ꯂꯨꯍꯣꯡꯕ ꯊꯥ ꯐꯥꯕꯒ ꯏꯃꯥꯁꯨ ꯑꯩꯈꯣꯏꯗ ꯂꯥꯛꯄ ꯌꯥꯔꯦ꯫ ꯅꯪꯅꯁꯨ ꯏꯃꯥꯒꯤ ꯃꯅꯥꯛꯇ ꯆꯠꯄ ꯌꯥꯔꯦ꯫ ꯁꯤ ꯌꯧꯗ꯭ꯔꯤ ꯐꯥꯎꯕꯗꯤ ꯅꯤꯡꯉꯥꯏ ꯇꯧꯒꯅꯨꯀꯣ ꯅꯪ꯫" "ꯎꯝ꯫" "ꯑꯩꯒꯤ ꯆꯥ ꯄꯤꯔꯛꯑꯣ꯫" "ꯍꯩꯃꯥ, ꯀꯥꯎꯋꯦ꯫ ꯏꯃꯥꯅ ꯃꯄꯥꯟꯗ ꯃꯤ ꯂꯥꯛꯑꯦ, ꯆꯥ ꯄꯨꯊꯣꯔꯛꯑꯣ ꯍꯥꯏꯔꯝꯕꯅꯦ꯫" ꯍꯥꯏꯔꯒ ꯆꯥ ꯍꯩꯅꯕ ꯇꯧꯏ꯫ "ꯑꯩ ꯍꯩꯕꯤꯒꯦꯁꯦ꯫ ꯈꯨꯗꯥꯡ ꯃꯆꯥꯗꯣ ꯇꯦꯛꯈꯤꯕ ꯇꯥꯔꯦ꯫" ꯍꯥꯏꯔꯒ ꯃꯥꯅ ꯑꯣꯏꯅ ꯍꯩꯕꯤ꯫ "ꯀꯌꯥ ꯍꯩꯗꯣꯏꯅꯣ?" "ꯗꯗꯥꯒ ꯇꯔꯦꯠ ꯍꯩꯔꯣ꯫" "ꯅꯪꯒꯤ ꯌꯥꯎꯔꯕꯁꯤꯗ?" "ꯎꯝꯍꯨꯝ꯫" ꯇꯔꯦꯠꯇꯨꯗꯒꯤ ꯑꯃ ꯍꯥꯞꯆꯤꯜꯂꯤ꯫ "ꯆꯥꯅꯤꯡꯗꯦ ꯊꯛꯅꯤꯡꯗꯦ ꯌꯥꯝ ꯍꯥꯏꯔꯛꯀꯅꯨ꯫ ꯏꯔꯦꯟꯅ ꯍꯥꯏꯕꯗ ꯌꯥꯗ꯭ꯔꯗꯤ ꯊꯣꯕ ꯑꯃ ꯇꯧꯔꯛꯇꯣꯏꯕ ꯑꯩꯗꯤ꯫ ꯊꯛꯇꯕ ꯆꯥꯗꯕ ꯁꯨꯛꯌꯥ ꯌꯥꯗꯕꯅꯦ꯫ ꯂꯝ ꯍꯦꯟꯅꯔꯣꯏꯁꯦ꯫ ꯅꯪꯅ ꯂꯝ ꯍꯦꯜꯂꯤꯈꯩ ꯅꯪ ꯅꯃꯥꯏ ꯍꯥꯏꯒꯠꯂꯒ ꯆꯠꯄ ꯉꯝꯃꯣꯏ꯫ ꯁꯤꯃ ꯅꯤꯡꯁꯤꯡꯉꯨ꯫ ꯆꯥꯅꯤꯡꯗꯦ ꯊꯛꯅꯤꯡꯗꯦ ꯌꯥꯝ ꯍꯥꯏꯔꯛꯀꯅꯨ꯫ ꯏꯔꯦꯟꯅ ꯍꯥꯏꯕꯗ ꯌꯥꯗ꯭ꯔꯗꯤ ꯊꯣꯕ ꯑꯃ ꯇꯧꯔꯛꯇꯣꯏꯕ ꯑꯩꯗꯤ꯫ ꯊꯛꯇꯕ ꯆꯥꯗꯕ ꯁꯨꯛꯌꯥ ꯌꯥꯗꯕꯅꯦ꯫ ꯂꯝ ꯍꯦꯟꯅꯔꯣꯏꯁꯦ꯫ ꯅꯪꯅ ꯂꯝ ꯍꯦꯜꯂꯤꯈꯩ ꯅꯪꯅꯦ ꯅꯃꯥꯏ ꯍꯥꯏꯒꯠꯂꯒ ꯆꯠꯄ ꯉꯝꯃꯣꯏ꯫ ꯁꯤꯃ ꯅꯤꯡꯁꯤꯡꯉꯨ꯫ ꯆꯥꯅꯤꯡꯗꯦ ꯊꯛꯅꯤꯡꯗꯦ ꯍꯥꯏꯅꯤꯡꯂꯛꯄꯗ ꯁꯤ ꯅꯤꯡꯁꯤꯡꯉꯨ꯫